ꯁꯣꯁꯤꯌꯦꯜ ꯃꯦꯗꯤꯌꯥꯒꯤ ꯇꯣꯉꯥꯟ ꯇꯣꯉꯥꯟꯕ ꯄ꯭ꯂꯦꯠꯐꯣꯔꯝꯁꯤꯡꯗ ꯊꯥꯗꯣꯔꯛꯄ ꯄꯥꯎ ꯈꯨꯗꯤꯡꯃꯛ ꯑꯆꯨꯝꯕꯅꯤ ꯍꯥꯏꯅ ꯊꯥꯖꯕꯤꯒꯅꯨ ꯍꯥꯏꯕ ꯋꯥꯐꯝ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯊꯣꯛꯆꯣꯝ ꯁꯇ꯭ꯌꯕ꯭ꯔꯇꯅ ꯑꯄꯤꯜ ꯇꯧꯔꯛꯂꯤ꯫ ꯋꯥꯐꯝ ꯑꯁꯤ ꯉꯁꯤ ꯁꯤꯡꯖꯃꯩ ꯋꯥꯡꯃ ꯚꯥꯒ꯭ꯌꯕꯇꯤ ꯂꯩꯀꯥꯏꯗ ꯂꯩꯕ ꯌꯨꯅꯥꯏꯇꯦꯗ ꯌꯨꯊ ꯑꯣꯔꯒꯅꯥꯏꯖꯦꯁꯟ, UYOꯒꯤ 55ꯁꯨꯕ ꯐꯥꯎꯟꯗꯦꯁꯟ ꯗꯦꯒꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯁ꯭ꯄꯤꯀꯔ ꯁꯇ꯭ꯌꯕ꯭ꯔꯇꯅ ꯃꯈꯥ ꯇꯥꯅ ꯍꯥꯏ, ꯍꯧꯖꯤꯛꯀꯤ ꯃꯇꯝ ꯑꯁꯤ ꯇꯔꯥꯏ ꯇꯔꯥꯏꯅ ꯂꯧꯕ ꯌꯥꯔꯛꯇꯕ ꯍꯥꯏꯕꯗꯨ ꯑꯣꯏꯔꯦ꯫ ꯂꯩꯕꯥꯛ ꯉꯥꯛꯄꯗꯒꯤ ꯍꯧꯔꯒ ꯁꯥꯟꯅꯔꯣꯏ ꯁꯦꯝꯒꯠꯄ, ꯑꯉꯥꯡꯁꯤꯡ ꯃꯍꯩ ꯃꯁꯤꯡꯒꯤ ꯃꯉꯥꯜ ꯅꯤꯡꯊꯤꯅ ꯐꯪꯍꯟꯕ, ꯂꯝꯕꯤ ꯊꯣꯡ ꯑꯃꯗꯤ ꯏꯔꯝ ꯅꯂꯥ ꯅꯨꯡꯉꯥꯏꯅꯕ ꯁꯦꯝꯕ ꯍꯥꯏꯕꯁꯤꯗ ꯂꯩꯔꯤꯕ ꯀ꯭ꯂꯕꯁꯤꯡꯒꯤ ꯆꯥꯎꯅ ꯃꯊꯧ ꯇꯥꯕ ꯑꯣꯏꯔꯛꯂꯤ꯫ ꯃꯍꯥꯛꯅ ꯍꯥꯏ, ꯆꯍꯤ 55 UYOꯅ ꯂꯩꯀꯥꯏ ꯃꯤꯌꯥꯝꯒꯤ ꯑꯐꯕ ꯀꯌꯥ ꯇꯧꯔꯛꯂꯤꯕ ꯑꯁꯤ ꯀ꯭ꯂꯕ ꯑꯁꯤꯕꯨ ꯂꯨꯆꯤꯡꯂꯝꯕ ꯑꯍꯜ ꯂꯃꯟꯁꯤꯡꯒꯤ ꯍꯣꯠꯅꯖꯃꯟ ꯃꯔꯝ ꯑꯗꯨꯅ ꯍꯧꯒꯠꯂꯛꯂꯤꯕ ꯅꯍꯥꯁꯤꯡꯅꯁꯨ ꯑꯍꯜꯁꯤꯡꯒꯤ ꯄꯥꯎꯇꯥꯛ ꯑꯃꯗꯤ ꯈꯨꯗꯨꯡ ꯏꯜꯂꯒ ꯆꯠꯄ ꯃꯊꯧ ꯇꯥꯏ꯫ ꯃꯍꯥꯛꯅ ꯃꯈꯥ ꯇꯥꯔꯗꯨꯅ ꯍꯧꯖꯤꯛ ꯑꯁꯤ ꯄ꯭ꯔꯦꯁꯤꯗꯦꯟꯠꯁ ꯔꯨꯜ ꯂꯩꯕ ꯃꯔꯝꯅ ꯃꯤꯌꯥꯝꯁꯨ ꯍꯤꯔꯝ ꯈꯔꯗ ꯋꯥꯗꯕ ꯅꯠꯇꯦ, ꯑꯗꯨꯕꯨ PR ꯂꯩꯒꯦꯔꯥ ꯂꯩꯔꯣꯏꯒꯦꯔꯥ ꯃꯍꯥꯛꯅ ꯃꯤꯌꯥꯝꯒꯤ ꯃꯤꯍꯨꯠ ꯑꯃ ꯑꯣꯏꯕꯒꯤ ꯆꯞ ꯆꯥꯕ ꯊꯧꯗꯥꯡ ꯂꯧꯗꯨꯅ ꯊꯕꯛ ꯇꯧꯒꯅꯤ ꯍꯥꯏꯅ ꯁ꯭ꯄꯤꯀꯔ ꯁꯇ꯭ꯌꯕ꯭ꯔꯇꯅ ꯃꯈꯥ ꯇꯥꯅ ꯐꯣꯡꯗꯣꯛꯈꯤ꯫ ꯊꯧꯔꯝꯒꯤ ꯁꯔꯨꯛ ꯑꯃ ꯑꯣꯏꯅ UYOꯅ ꯀꯣꯟꯕꯗ ꯂꯩꯕ ꯇꯥꯏꯀꯨꯟꯗꯣ ꯃꯁꯥꯟꯅꯗ ꯃꯦꯗꯜ ꯂꯧꯕ ꯉꯝꯂꯛꯈ꯭ꯔꯕ ꯁꯥꯟꯅꯔꯣꯏꯁꯤꯡꯗ ꯃꯅꯥ ꯄꯤꯗꯨꯅ ꯄꯨꯛꯅꯤꯡ ꯊꯧꯒꯠꯈꯤ꯫ ꯍꯧꯖꯤꯛꯀꯤ ꯃꯇꯝꯗ ꯑꯩꯈꯣꯏ ꯈꯨꯗꯤꯡꯃꯛꯅ ꯆꯦꯛꯁꯤꯟꯒꯗꯕꯁꯤ ꯆꯤꯟꯗ ꯉꯥꯡꯕ ꯑꯀꯣꯏꯕ ꯋꯥ ꯅꯠꯇꯕ, ꯌꯥꯝꯅ ꯃꯥꯟꯅ ꯃꯥꯟꯅ ꯁꯥꯖꯤꯜꯂꯒ ꯍꯥꯏꯕ ꯑꯗꯨꯛꯀꯤ ꯃꯇꯤꯛ ꯌꯥꯝ ꯂꯩꯔꯦ꯫ ꯃꯗꯨꯗꯒꯤ ꯑꯩꯈꯣꯏ ꯆꯦꯛꯁꯤꯟꯕ ꯃꯊꯧ ꯇꯥꯏ꯫ ꯃꯔꯝꯗꯤ ꯉꯥꯡꯉꯤꯕꯁꯤꯡꯗꯨꯅ ꯑꯆꯨꯝꯕ ꯂꯝꯕꯤꯗ ꯄꯨꯔꯛꯑꯒꯗꯤ ꯌꯥꯝ ꯐꯕ, ꯃꯗꯨ ꯅꯠꯇꯕꯗ ꯂꯥꯟꯅ ꯂꯥꯟꯅ ꯁꯣꯁꯤꯌꯦꯜ ꯃꯦꯗꯤꯌꯥꯁꯤ ꯂꯥꯟꯅ ꯁꯤꯖꯤꯟꯅꯔꯨꯕꯒꯤ ꯄ꯭ꯔꯣꯕ꯭ꯂꯦꯝ ꯑꯗꯨꯝ ꯉꯥꯏꯍꯥꯛ ꯂꯩꯇꯅ ꯊꯣꯛꯏ꯫ ꯍꯧꯖꯤꯛꯁꯨ ꯑꯗꯨꯝ ꯁꯣꯁꯤꯌꯦꯜ ꯃꯦꯗꯤꯌꯥꯁꯤꯗꯩꯁꯤꯗ ꯑꯃꯒ ꯑꯃꯒ ꯅꯨꯡꯁꯤꯅꯗꯅꯕ, ꯑꯃꯅ ꯑꯃꯗ ꯌꯦꯡꯊꯤꯅꯅꯕ ꯑꯗꯨꯛꯀꯤ ꯃꯇꯤꯛ ꯃꯈꯜ ꯌꯥꯝꯅ ꯊꯣꯛꯂꯛꯏ꯫ ꯃꯁꯤꯕꯨ ꯊꯦꯡꯅꯕ ꯑꯩꯈꯣꯏ ꯃꯊꯧ ꯇꯥꯏ꯫ ꯁꯣꯁꯤꯌꯦꯜ ꯃꯦꯗꯤꯌꯥꯗ, ꯐꯦꯁꯕꯨꯛꯇ, ꯏꯟꯁꯇꯥꯒ꯭ꯔꯥꯝꯗ, ꯇ꯭ꯋꯤꯇꯔꯗ ꯀꯩꯒꯨꯝꯕ ꯑꯃ ꯌꯥꯎꯔꯛꯑꯦ ꯍꯥꯏꯗꯅ ꯃꯗꯨ ꯍꯦꯛꯇ ꯑꯩꯈꯣꯏ ꯑꯆꯨꯝꯕꯅꯦꯅ ꯈꯟꯕ ꯌꯥꯗꯦꯕ꯫ ꯃꯌꯥꯝꯅ ꯍꯥꯏ, PRꯒꯤ ꯃꯇꯝꯁꯦ ꯌꯥꯝ ꯋꯥꯏ ꯈꯣꯠꯂꯦꯅ꯫ ꯋꯥꯏ, ꯑꯩꯈꯣꯏꯁꯨ ꯑꯗꯨꯝ ꯋꯥꯏ꯫ ꯑꯗꯨꯕꯨ ꯑꯩꯅ ꯍꯥꯏꯖꯅꯤꯡꯕꯗꯤ, ꯑꯩꯒꯤꯗꯤ PR ꯂꯩꯒꯦꯔꯥ ꯂꯩꯔꯣꯏꯗ꯭ꯔꯥ, ꯑꯩꯒꯤ ꯇꯧꯐꯝ ꯊꯣꯛꯄ MLA ꯑꯃꯒꯤ ꯃꯊꯧ ꯆꯞ ꯆꯥꯅ ꯇꯧꯒꯅꯤ, ꯁ꯭ꯄꯤꯀꯔ ꯑꯃꯒꯤ ꯃꯊꯧ ꯆꯞ ꯆꯥꯅ ꯇꯧꯒꯅꯤ꯫ ꯑꯗꯨꯅ ꯇꯨꯡꯗ ꯂꯥꯛꯀꯗꯕ ꯂꯝꯕꯤꯁꯤꯡꯗ ꯍꯦꯟꯅ ꯃꯥꯏ ꯄꯥꯛꯄ, ꯍꯦꯟꯅ ꯑꯐꯕ ꯀ꯭ꯂꯕ ꯑꯃ ꯑꯣꯏꯕ ꯑꯣꯏꯔꯁꯅꯨ꯫